ꯁꯅꯥ ꯂꯩꯕꯥꯛ ꯃꯅꯤꯄꯨꯔ ꯐꯣꯜ ꯇꯥꯕ ꯉꯝꯈꯤꯗ꯭ꯔꯕ, ꯑꯪꯀꯒꯤ ꯃꯇꯧꯒꯨꯝ ꯋꯥꯔꯣꯏꯁꯤꯟ ꯄꯨꯔꯛꯄ ꯉꯝꯗ꯭ꯔꯕ ꯊꯧꯗꯣꯛꯁꯤꯡꯅ ꯃꯔꯣꯜ ꯃꯔꯣꯜ ꯅꯟꯁꯤꯟꯗꯨꯅ ꯂꯦꯡꯕ ꯉꯝꯗ꯭ꯔꯕ ꯂꯝꯗꯝ ꯑꯃ ꯑꯣꯏꯔꯛꯄ ꯐꯅ ꯌꯥꯝꯅ ꯀꯨꯏꯔꯦ꯫ ꯆꯍꯤ 3ꯒꯤ ꯃꯃꯥꯡꯗꯒꯤ ꯆꯠꯊꯔꯛꯂꯤꯕ ꯀꯥꯡꯂꯨꯞ ꯐꯨꯔꯨꯞꯀꯤ ꯃꯨꯛꯅꯕ ꯈꯔ ꯅꯦꯝꯊꯕ ꯃꯥꯜꯂꯕꯁꯨ ꯂꯣꯏꯁꯤꯟꯕꯒꯤ ꯃꯑꯣꯡꯗꯤ ꯂꯩꯇ꯭ꯔꯤ꯫ ꯆꯤꯡ ꯑꯃꯁꯨꯡ ꯇꯝꯗ ꯂꯩꯕ ꯐꯨꯔꯨꯞ ꯑꯅꯤ ꯀꯟꯅ ꯃꯨꯛꯅꯔꯝꯕꯗꯒꯤ ꯉꯁꯤꯗꯤ ꯃꯥꯏꯑꯣꯟ ꯑꯃꯗ ꯆꯠꯈꯤꯗꯨꯅ ꯆꯤꯡꯃꯤ ꯐꯨꯔꯨꯞ ꯑꯅꯤꯒꯤ ꯃꯔꯛꯇ ꯈꯝ ꯊꯦꯡꯅ ꯃꯨꯛꯅꯕꯒꯤ ꯊꯧꯗꯣꯛ ꯂꯦꯞꯄ ꯂꯩꯇꯅ ꯊꯣꯛꯂꯤ꯫ ꯈꯨꯠ ꯊꯣꯛꯅꯕꯒꯤ ꯊꯧꯗꯣꯛ ꯀꯌꯥꯗ ꯅꯥꯀꯜ ꯑꯅꯤꯒꯤ ꯃꯤꯑꯣꯏꯁꯤꯡ ꯑꯁꯤ ꯑꯅꯥ ꯑꯃꯁꯨꯡ ꯑꯁꯣꯛ ꯑꯄꯟ ꯀꯌꯥ ꯑꯃ ꯌꯥꯎꯈ꯭ꯔꯦ꯫ ꯍꯟꯗꯛ ꯀꯥꯡꯄꯣꯛꯄꯤ ꯖꯤꯂꯥꯒꯤ ꯀꯣꯖꯤꯝ ꯑꯃꯁꯨꯡ ꯀꯣꯠꯂꯦꯟꯒꯤ ꯃꯔꯛꯇ ꯆꯔꯆ ꯂꯤꯗꯔ ꯑꯍꯨꯝ ꯁꯛꯈꯪꯗꯕꯁꯤꯡꯅ ꯂꯨꯝꯗꯨꯅ ꯅꯣꯡꯃꯩ ꯀꯥꯞꯁꯤꯜꯂꯝꯕꯗꯒꯤ ꯂꯩꯈꯤꯗꯕ ꯑꯃꯁꯨꯡ ꯃꯤꯑꯣꯏ ꯃꯔꯤꯅ ꯁꯣꯛꯈꯤꯕ ꯊꯧꯗꯣꯛꯀꯤ ꯃꯇꯨꯡ ꯇꯥꯔꯛꯄꯗ ꯑꯇꯣꯞꯄ ꯐꯨꯔꯨꯞ ꯑꯃꯒꯤ ꯃꯤꯆꯝ ꯑꯃ ꯁꯛꯈꯪꯗꯕꯁꯤꯡꯅ ꯅꯣꯡꯃꯩꯅ ꯀꯥꯞꯁꯤꯜꯂꯛꯄꯗ ꯒꯥꯔꯤ ꯃꯅꯨꯡꯗ ꯂꯩꯈꯤꯗꯕ ꯊꯧꯗꯣꯛꯁꯤꯡꯅ ꯃꯔꯝ ꯑꯣꯏꯔꯒ ꯃꯨꯛꯅꯔꯤꯕ ꯐꯨꯔꯨꯞ ꯑꯅꯤꯒꯤ ꯃꯔꯛꯇ ꯃꯔꯥꯜ ꯂꯩꯖꯗꯕ ꯃꯤꯆꯝ ꯐꯥꯖꯤꯟꯕꯒꯤ ꯊꯧꯗꯣꯛ ꯊꯣꯛꯂꯤ꯫ ꯃꯤꯌꯥꯝꯒꯤ ꯈꯣꯜꯂꯥꯎꯗꯒꯤ ꯅꯥꯀꯜ ꯑꯅꯤꯃꯛꯅ ꯃꯤꯑꯣꯏ ꯈꯔ ꯊꯥꯗꯣꯔꯛꯂꯕꯁꯨ ꯍꯧꯖꯤꯛꯁꯨ ꯃꯤꯑꯣꯏ ꯈꯔꯒꯤ ꯄꯨꯟꯁꯤꯗꯤ ꯇꯝꯕ ꯉꯝꯗꯕ ꯐꯤꯕꯝꯗ ꯂꯩꯔꯤ꯫ ꯃꯁꯤꯅ ꯃꯔꯝ ꯑꯣꯏꯔꯒ ꯃꯅꯤꯄꯨꯔꯒꯤ ꯅꯦꯁꯅꯦꯜ ꯍꯥꯏꯋꯦꯁꯤꯡꯗ ꯕꯟ ꯑꯃꯁꯨꯡ ꯏꯀꯅꯃꯤꯛ ꯕ꯭ꯂꯣꯀꯦꯠ ꯆꯠꯊꯔꯛꯄꯅ ꯃꯤꯌꯥꯝꯒꯤ ꯃꯍꯧꯁꯥꯒꯤ ꯄꯨꯟꯁꯤꯗ ꯆꯩꯊꯦꯡ ꯄꯤꯔꯤ꯫ ꯁꯔꯀꯥꯔꯅ ꯂꯥꯟꯃꯤ ꯐꯥꯎꯕ ꯁꯤꯖꯤꯟꯅꯗꯨꯅ ꯐꯥꯈꯤꯕ ꯃꯤꯑꯣꯏꯁꯤꯡ ꯀꯟꯅꯕ ꯊꯤꯕ ꯍꯨꯝꯕꯒꯤ ꯊꯕꯛ ꯆꯠꯊꯔꯤ꯫ ꯃꯈꯣꯏꯕꯨ ꯇꯦꯛꯇ ꯀꯥꯏꯗꯅ ꯑꯊꯨꯕ ꯃꯇꯝꯗ ꯊꯥꯗꯣꯛꯄꯤꯔꯛꯅꯕ ꯃꯤꯌꯥꯝꯅ ꯄꯥꯛ ꯁꯟꯅ ꯈꯣꯡꯖꯪ ꯆꯪꯁꯤꯟꯅꯔꯤ꯫ ꯀꯥꯡꯕꯨ ꯑꯅꯤ ꯃꯨꯛꯅꯕꯒꯤ ꯃꯇꯝꯗ ꯃꯨꯛꯅꯔꯤꯕ ꯑꯅꯤꯒꯤ ꯃꯔꯛꯇ ꯈꯨꯠ ꯊꯣꯛꯅꯕ ꯑꯃꯁꯨꯡ ꯑꯉꯝꯕ ꯄꯥꯡꯒꯜ ꯂꯧꯁꯤꯡ ꯄꯨꯊꯣꯛꯅꯗꯨꯅ ꯑꯃꯅ ꯑꯃꯕꯨ ꯉꯝꯅꯕ ꯍꯣꯠꯅꯕ ꯍꯥꯏꯕꯁꯤ ꯃꯨꯛꯅꯕꯒꯤ ꯃꯆꯠꯅꯤ꯫ ꯃꯁꯤ ꯂꯥꯟꯒꯤ ꯃꯇꯝꯗ ꯆꯠꯅꯕ ꯑꯥꯏꯟꯅ ꯌꯥꯕ ꯊꯕꯛꯅꯤ꯫ ꯑꯗꯨꯕꯨ ꯃꯨꯛꯅꯕꯗ ꯌꯥꯎꯗꯕ ꯃꯤꯆꯝꯗ ꯑꯀꯤ ꯇꯨꯖꯨꯡ ꯄꯣꯛꯍꯟꯕ, ꯃꯤꯍꯨꯟ ꯆꯦꯡꯒꯥ ꯆꯦꯒꯨꯝꯅꯍꯟꯕ, ꯃꯔꯥꯜ ꯂꯩꯇꯅ ꯆꯩꯔꯥꯛ ꯐꯪꯕꯒꯤ ꯐꯤꯕꯝꯗ ꯄꯨꯁꯤꯜꯂꯛꯄ ꯑꯃꯁꯨꯡ ꯐꯥ ꯄꯨꯟꯗꯨꯅ ꯊꯝꯕ ꯍꯥꯏꯕꯁꯤ ꯑꯥꯏꯟꯅ ꯌꯥꯗꯕ ꯊꯕꯛ ꯑꯃꯅꯤ꯫ ꯃꯨꯛꯅꯕꯒꯤ ꯃꯇꯝꯗ ꯆꯠꯅꯒꯗꯕ ꯑꯥꯏꯟ, ꯏꯟꯇꯔꯅꯦꯁꯅꯦꯜ ꯍ꯭ꯌꯨꯃꯦꯅꯤꯇꯦꯔꯤꯌꯟ ꯂꯣ ꯍꯥꯏꯕꯁꯤ ꯂꯩꯕꯥꯛ ꯃꯅꯨꯡꯒꯤ ꯃꯨꯛꯅꯕ ꯑꯃꯁꯨꯡ ꯂꯩꯕꯥꯛ ꯑꯅꯤꯒꯤ ꯃꯔꯛꯇ ꯃꯨꯛꯅꯕ ꯊꯣꯛꯄ ꯃꯇꯝꯗ ꯆꯠꯅꯒꯅꯤ꯫ ꯂꯩꯕꯥꯛ ꯃꯅꯨꯡꯒꯤ ꯃꯨꯛꯅꯕꯗ ꯆꯠꯅꯒꯗꯕ ꯁꯔꯨꯛ ꯃꯔꯨꯑꯣꯏꯅ ꯖꯦꯅꯦꯚꯥ ꯀꯣꯟꯚꯦꯟꯁꯟ 1949ꯒꯤ ꯀꯃꯟ ꯑꯥꯔꯇꯤꯀꯜ 3ꯗ ꯃꯌꯦꯛ ꯁꯦꯡꯅ ꯄꯤꯔꯤ꯫ ꯃꯁꯤꯅ ꯍꯥꯏꯔꯤꯕꯗꯤ, ꯃꯨꯛꯅꯕꯒꯤ ꯃꯇꯝꯗ ꯃꯨꯛꯅꯕꯗ ꯌꯥꯎꯗꯕ ꯃꯤꯆꯝ ꯁꯣꯛꯍꯜꯂꯣꯏꯗꯕꯅꯤ꯫ ꯂꯥꯟꯐꯝꯗ ꯁꯣꯛꯂꯕ ꯂꯥꯟꯃꯤꯁꯤꯡ ꯑꯃꯁꯨꯡ ꯃꯁꯥ ꯉꯝꯗꯕꯁꯤꯡ ꯍꯥꯠꯄ ꯇꯨꯞꯄ, ꯋꯥꯌꯦꯜ ꯆꯠꯊꯗꯅ ꯃꯤ ꯍꯥꯠꯄ, ꯃꯔꯝ ꯆꯥꯗꯅ ꯃꯤ ꯑꯣꯠ ꯅꯩꯕ ꯑꯃꯁꯨꯡ ꯃꯤꯆꯝ ꯐꯥꯗꯨꯅ ꯊꯝꯕ ꯍꯥꯏꯕꯁꯤ ꯑꯥꯏꯟꯅ ꯌꯥꯗꯦ꯫ ꯍꯥꯏꯔꯤꯕ ꯁꯔꯨꯛ ꯑꯁꯤ ꯃꯥꯂꯦꯝꯒꯤ ꯂꯩꯕꯥꯛ ꯄꯨꯝꯅꯃꯛꯅ ꯃꯇꯝ ꯄꯨꯝꯅꯃꯛꯇ ꯉꯥꯛꯇꯨꯅ ꯆꯠꯀꯗꯕ ꯑꯥꯏꯟꯒꯤ ꯁꯔꯨꯛ ꯑꯃ ꯑꯣꯏꯔꯕꯅꯤ ꯍꯥꯏꯅ 1986ꯇ ꯅꯤꯀꯥꯔꯒꯨꯋꯥꯒ ꯑꯃꯦꯔꯤꯀꯥꯒ ꯁꯣꯛꯅꯈꯤꯕ ꯀꯦꯁꯇ ꯏꯟꯇꯔꯅꯦꯁꯅꯦꯜ ꯀꯣꯔꯠ ꯑꯣꯐ ꯖꯁꯇꯤꯁꯅ ꯂꯥꯎꯊꯣꯛꯈ꯭ꯔꯕꯅꯤ꯫ ꯑꯗꯨꯅ ꯃꯥꯂꯦꯝꯒꯤ ꯂꯩꯕꯥꯛ ꯑꯃꯒꯤ ꯃꯅꯨꯡꯗ ꯃꯨꯛꯅꯕ ꯊꯣꯛꯄ ꯃꯇꯝꯗ ꯍꯥꯏꯔꯤꯕ ꯋꯥꯐꯝꯁꯤꯡ ꯑꯁꯤ ꯉꯥꯛꯅ ꯆꯠꯀꯗꯕꯅꯤ꯫ ꯂꯥꯟꯒꯤ ꯃꯇꯝꯗ ꯂꯥꯟꯒ ꯃꯔꯤ ꯂꯩꯅꯕ ꯑꯥꯏꯟꯁꯤꯡ ꯊꯨꯒꯥꯏꯔꯕꯗꯤ ꯃꯗꯨ ꯋꯥꯔ ꯀ꯭ꯔꯥꯏꯝꯅꯤ ꯍꯥꯏꯅ ꯂꯧꯒꯅꯤ꯫ ꯃꯤꯆꯝ ꯐꯥꯗꯨꯅ ꯊꯝꯕ ꯍꯥꯏꯕꯁꯤ ꯇꯦꯔꯣꯔꯤꯖꯝꯒꯤ ꯊꯧꯑꯣꯡ ꯑꯃꯅꯤ ꯍꯥꯏꯕꯁꯤ ꯀꯃꯟ ꯑꯥꯔꯇꯤꯀꯜ 3ꯅ ꯃꯌꯦꯛ ꯁꯦꯡꯅ ꯄꯤꯕ ꯋꯥꯐꯝꯅꯤ꯫ ꯃꯁꯤꯒꯤ ꯃꯊꯛꯇ ꯃꯔꯤꯁꯨꯕ ꯖꯦꯅꯦꯚꯥ ꯀꯣꯟꯚꯦꯟꯁꯟꯗ ꯇꯦꯔꯣꯔꯤꯖꯝ ꯌꯥꯗꯦ ꯍꯥꯏꯅ ꯃꯌꯦꯛ ꯁꯦꯡꯅ ꯏꯔꯤ꯫ ꯄꯥꯛꯇꯛꯅꯅ ꯀꯤꯍꯟ ꯈꯪꯍꯟꯕꯒꯤ ꯊꯕꯛ ꯄꯨꯝꯅꯃꯛ ꯊꯥꯗꯣꯛꯀꯗꯕꯅꯤ ꯍꯥꯏꯅ ꯀꯣꯟꯚꯦꯟꯁꯟ ꯑꯗꯨꯒꯤ ꯑꯥꯔꯇꯤꯀꯜ 33ꯗ ꯄꯤꯔꯤ꯫ ꯇꯦꯔꯣꯔꯤꯖꯝ ꯍꯥꯏꯕꯁꯤꯒꯤ ꯆꯞ ꯆꯥꯕ ꯋꯥꯍꯟꯊꯣꯛ ꯊꯤꯕꯗ ꯋꯥꯔꯕꯁꯨ, Convention for Prevention and Punishment of Terrorism 1937ꯇ ꯑꯁꯨꯝꯅ ꯍꯥꯏꯔꯤ, ꯃꯗꯨꯗꯤ ꯇꯦꯔꯣꯔꯤꯖꯝ ꯍꯥꯏꯕꯁꯤ ꯁ꯭ꯇꯦꯠ ꯑꯃꯒꯤ ꯃꯥꯌꯣꯛꯇ ꯑꯥꯏꯟꯅ ꯌꯥꯗꯕ ꯊꯕꯛ ꯆꯠꯊꯕ ꯅꯠꯇ꯭ꯔꯒ ꯃꯤꯑꯣꯏ ꯈꯔꯒꯤ ꯄꯨꯛꯅꯤꯡꯗ ꯑꯀꯤ ꯇꯨꯖꯨꯡꯕ ꯄꯣꯛꯍꯟꯕ ꯅꯠꯇ꯭ꯔꯒ ꯃꯤꯌꯥꯝ ꯄꯨꯝꯅꯃꯛꯇ ꯑꯀꯤ ꯇꯨꯖꯨꯡꯕ ꯄꯣꯛꯍꯟꯕ ꯊꯕꯛ ꯊꯧꯑꯣꯡꯗꯨꯅꯤ꯫ ꯃꯁꯤꯒꯤ ꯃꯇꯨꯡꯗ ꯈꯔ ꯍꯦꯟꯅ ꯃꯄꯨꯡ ꯐꯥꯕ ꯋꯥꯐꯝ ꯑꯃ International Convention for the Suppression of the Financing of Terrorism 1999ꯗ ꯄꯤꯔꯤ꯫ ꯀꯣꯟꯚꯦꯟꯁꯟ ꯑꯁꯤꯗ ꯍꯥꯏꯔꯤ ꯃꯗꯨꯗꯤ ꯇꯦꯔꯣꯔꯤꯖꯝ ꯍꯥꯏꯕꯁꯤ ꯃꯤꯆꯝ ꯍꯥꯠꯅꯕ ꯅꯠꯇ꯭ꯔꯒ ꯁꯣꯛꯍꯟꯅꯕ ꯍꯣꯠꯅꯕ ꯅꯠꯇ꯭ꯔꯒ ꯃꯨꯛꯅꯕꯗ ꯌꯥꯎꯗꯕ ꯃꯤꯑꯣꯏꯁꯤꯡ ꯍꯥꯠꯅꯕ ꯑꯃꯁꯨꯡ ꯁꯣꯛꯍꯟꯅꯕ ꯍꯣꯠꯅꯕ ꯑꯗꯨꯅꯤ꯫ ꯊꯕꯛ ꯑꯗꯨꯒꯤ ꯃꯄꯨꯡ ꯑꯣꯏꯕ ꯄꯥꯟꯗꯝꯗꯤ ꯃꯤꯌꯥꯝꯕꯨ ꯄꯥꯛꯇꯛꯅꯅ ꯑꯀꯤ ꯇꯨꯖꯨꯡꯕ ꯄꯣꯛꯍꯟꯕ ꯅꯠꯇ꯭ꯔꯒ ꯁꯔꯀꯥꯔ ꯅꯠꯇ꯭ꯔꯒ ꯃꯥꯂꯦꯝꯒꯤ ꯑꯣꯏꯕ ꯂꯨꯞꯁꯤꯡꯗ ꯊꯕꯛ ꯑꯃ ꯅꯝꯗꯨꯅ ꯇꯧꯍꯟꯕ ꯅꯠꯇ꯭ꯔꯒ ꯇꯧꯍꯟꯗꯕ ꯑꯗꯨꯅꯤ꯫ ꯃꯨꯛꯅꯕꯒꯤ ꯑꯥꯏꯟꯒꯤ ꯃꯤꯠꯌꯦꯡꯗꯒꯤ ꯌꯦꯡꯕꯗ ꯃꯤꯆꯝ ꯐꯥꯖꯤꯟꯗꯨꯅ ꯊꯝꯕ ꯍꯥꯏꯕꯁꯤ ꯇꯦꯔꯣꯔꯤꯁ ꯑꯦꯛ ꯑꯃꯅꯤ ꯍꯥꯏꯕꯁꯤꯗ ꯂꯥꯜꯂꯦ ꯍꯥꯏꯅꯤꯡꯉꯥꯏ ꯂꯩꯇꯕ꯭ꯔꯥ ꯍꯥꯏꯅ ꯈꯜꯂꯤ꯫ ꯅꯥꯀꯜ ꯑꯃꯔꯣꯝꯗ ꯂꯩꯕꯥꯛ ꯑꯁꯤꯗ ꯆꯠꯅꯔꯤꯕ ꯚꯥꯔꯇꯤꯌ ꯅ꯭ꯌꯥꯌ ꯁꯟꯍꯤꯇ꯭ꯌ 2023 ꯑꯃꯁꯨꯡ ꯑꯟꯂꯣꯐꯨꯜ ꯑꯦꯛꯇꯤꯚꯤꯇꯤꯁ ꯄ꯭ꯔꯤꯚꯦꯟꯁꯟ ꯑꯦꯛ 1967ꯅꯁꯨ ꯇꯦꯔꯣꯔꯤꯖꯝ ꯍꯥꯏꯕꯁꯤ ꯆꯩꯔꯥꯛ ꯐꯪꯒꯗꯕ ꯑꯔꯥꯟꯕ ꯊꯕꯛ ꯑꯃꯅꯤ ꯍꯥꯏꯅ ꯃꯌꯦꯛ ꯁꯦꯡꯅ ꯏꯔꯤ꯫ ꯍꯥꯏꯔꯤꯕ ꯑꯥꯏꯟ ꯑꯁꯤꯒꯤ ꯃꯅꯨꯡꯗ ꯊꯣꯛꯂꯤꯕ ꯊꯧꯗꯣꯛꯁꯤꯡ ꯑꯁꯤ ꯌꯦꯡꯕ ꯑꯃꯁꯨꯡ ꯅꯩꯅꯕꯒꯤ ꯇꯉꯥꯏꯐꯗꯕ ꯂꯩꯔꯤ꯫ ꯃꯔꯝꯗꯤ ꯃꯅꯤꯄꯨꯔꯒꯤ ꯃꯤꯌꯥꯝ ꯉꯁꯤꯗꯤ ꯇꯝꯕ ꯉꯝꯗꯕ ꯐꯤꯕꯝ ꯑꯃꯗ ꯂꯩꯔꯦ꯫ ꯃꯤꯌꯥꯝꯕꯨ ꯀꯟꯕ ꯑꯃꯁꯨꯡ ꯅꯨꯡꯉꯥꯏꯅ ꯂꯩꯍꯟꯕ ꯍꯥꯏꯕꯁꯤ ꯁ꯭ꯇꯦꯠ ꯑꯃꯁꯨꯡ ꯃꯍꯥꯛꯀꯤ ꯈꯨꯠꯂꯥꯏ ꯑꯣꯏꯔꯤꯕ ꯑꯥꯏꯟꯒꯤ ꯃꯊꯧꯅꯤ꯫ ꯃꯅꯤꯄꯨꯔꯗ ꯊꯣꯛꯈ꯭ꯔꯤꯕ ꯏꯔꯥꯡꯁꯤꯡ ꯑꯗꯨꯒꯤ ꯃꯔꯝꯗ ꯑꯆꯨꯝ ꯑꯔꯥꯟ ꯊꯤꯖꯤꯟꯅꯕ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯈꯥꯗ ꯂꯤꯡꯕ ꯆꯤꯐ ꯖꯁꯇꯤꯁ ꯑꯖꯦ ꯂꯝꯕꯥꯅ ꯂꯨꯆꯤꯡꯕ ꯀꯃꯤꯇꯤ ꯁꯨꯄ꯭ꯔꯤꯝ ꯀꯣꯔꯠꯀꯤ ꯌꯥꯊꯪ ꯃꯇꯨꯡ ꯏꯟꯅ ꯂꯤꯡꯕ ꯖꯁꯇꯤꯁ ꯒꯤꯇꯥ ꯃꯤꯠꯇꯜ ꯀꯃꯤꯇꯤꯅꯆꯤꯡꯕ ꯁꯦꯝꯗꯨꯅ ꯊꯤꯖꯤꯟꯕꯒꯤ ꯊꯕꯛ ꯀꯟꯅ ꯆꯠꯊꯔꯤ꯫ ꯃꯁꯤꯅ ꯑꯆꯨꯝꯕ ꯑꯃ ꯄꯨꯊꯣꯔꯛꯀꯅꯤ ꯈꯟꯗꯨꯅ ꯃꯤꯌꯥꯝꯅ ꯈꯧꯔꯥꯡꯅ ꯉꯥꯏꯅꯔꯤꯉꯩ ꯃꯔꯛꯇ ꯍꯦꯟꯅ ꯇꯝꯊꯤꯕ ꯃꯑꯣꯡꯗ ꯃꯤꯆꯝ ꯄꯥꯛꯇꯛꯅꯅ ꯐꯥ ꯄꯨꯟꯗꯨꯅ ꯊꯝꯕꯒꯤ ꯊꯕꯛ ꯊꯣꯔꯛꯂꯤꯕ ꯑꯁꯤ ꯑꯐꯕ ꯈꯨꯗꯝ ꯅꯠꯇꯦ꯫ ꯃꯅꯤꯄꯨꯔꯗ ꯇꯪꯗꯨ ꯂꯩꯇꯥꯕ ꯐꯤꯕꯝ ꯑꯃ ꯄꯣꯔꯛꯅꯕ ꯍꯣꯠꯅꯕꯗ ꯃꯨꯛꯅꯔꯤꯕ ꯀꯥꯡꯕꯨꯁꯤꯡꯅ ꯃꯥꯂꯦꯝꯒꯤ ꯃꯤꯌꯥꯝꯅ ꯌꯥꯅꯔꯕ ꯆꯠꯅ ꯀꯥꯡꯂꯣꯟꯁꯤꯡ ꯉꯥꯛꯂꯒ ꯃꯤꯆꯝꯒꯤ ꯄꯨꯟꯁꯤ ꯁꯣꯛꯍꯟꯗꯕ ꯑꯃꯁꯨꯡ ꯁꯔꯀꯥꯔꯅ ꯑꯔꯩꯕ ꯄꯥꯡꯒꯜ ꯁꯤꯖꯤꯟꯅꯗꯨꯅ ꯏꯔꯥꯡ ꯑꯁꯤ ꯊꯨꯅ ꯂꯣꯏꯁꯤꯟꯍꯟꯕ ꯍꯥꯏꯕꯁꯤ ꯃꯅꯤꯄꯨꯔ ꯃꯤꯌꯥꯝꯒꯤ ꯑꯄꯥꯝꯕ ꯑꯣꯏꯔꯝꯒꯅꯤ ꯍꯥꯏꯅ ꯈꯜꯂꯤ꯫